ꯁꯣ ꯃꯌꯥꯝ, welcome back to another video. ꯉꯁꯤꯒꯤ ꯚꯤꯗꯤꯑꯣꯁꯤꯗꯤ ꯏꯀꯣꯅꯣꯃꯤꯛꯁ ꯂꯧꯗꯕꯁꯤꯡꯒꯤ, ꯅꯣꯠ ꯁꯣ ꯏꯟꯇꯨ ꯏꯀꯣꯅꯣꯃꯤꯛꯁꯁꯤꯡꯒꯤꯅꯤ꯫ ꯌꯥꯝ ꯁꯤꯝꯄꯜ ꯑꯣꯏꯅ, ꯌꯥꯝ ꯀ꯭ꯔꯤꯁꯞ ꯑꯣꯏꯅ ꯊꯝꯖꯔꯛꯀꯦ꯫ ꯏꯟꯐ꯭ꯂꯦꯁꯟ ꯍꯥꯏꯔꯒꯗꯤ ꯄꯣꯠ ꯆꯩꯒꯤ ꯃꯃꯜ ꯇꯥꯡꯈꯠꯄ꯫ ꯁꯤꯐꯥꯎꯗ ꯃꯤꯅꯤꯡꯁꯦ 50% ꯏꯟꯀꯝꯄ꯭ꯂꯤꯠ ꯑꯣꯏꯌꯦꯕꯀꯣ꯫ ꯃꯌꯥꯝ, ꯏꯟꯐ꯭ꯂꯦꯁꯟ ꯍꯥꯏꯕꯁꯤ ꯂꯣꯏ ꯇꯥꯕꯤꯔꯝꯃꯅꯤ, ꯏꯀꯣꯅꯣꯃꯤꯛꯁ ꯂꯧꯕ ꯑꯣꯏꯒꯦꯔꯥ ꯂꯧꯗꯕ ꯑꯣꯏꯒꯦꯔꯥ, ꯏꯟꯐ꯭ꯂꯦꯁꯟ ꯍꯥꯏꯕꯁꯤ ꯂꯣꯏ ꯇꯥꯕꯤꯔꯝꯃꯅꯤ꯫ ꯑꯗꯨꯕꯨ ꯏꯟꯐ꯭ꯂꯦꯁꯟ ꯅꯠꯇꯕ deflation, reflation, hyperinflation, wholesale price index, consumer price index, and how does WPI relates with consumer price index ꯍꯥꯏꯕꯅꯆꯤꯡꯕ ꯑꯩ ꯇꯞꯅ ꯇꯞꯅ ꯃꯈꯥꯗ ꯕ꯭ꯔꯦꯛ ꯗꯥꯎꯟ ꯇꯧꯖꯔꯛꯑꯒꯦ꯫ ꯃꯊꯛꯇ ꯄꯟꯖꯔꯤꯕ ꯇꯔꯝꯁ ꯃꯌꯥꯝꯁꯤ ꯈꯪꯗ꯭ꯔꯤꯉꯩꯗ ꯃꯥꯔꯀꯦꯠ ꯑꯦꯛꯁꯄꯥꯟꯁꯟ ꯑꯃꯁꯨꯡ ꯃꯥꯔꯀꯦꯠ ꯀꯣꯟꯇ꯭ꯔꯦꯛꯁꯟ ꯍꯥꯏꯕꯁꯤ ꯀꯔꯤꯅꯣ ꯍꯥꯏꯕꯁꯤ ꯍꯥꯟꯅ ꯈꯪꯃꯤꯟꯅꯈꯤꯁꯤ꯫ ꯃꯥꯔꯀꯦꯠ ꯑꯦꯛꯁꯄꯥꯟꯁꯟ ꯍꯥꯏꯔꯒꯗꯤ ꯕꯦꯡꯛꯀꯤ ꯈꯨꯠꯊꯥꯡꯗ, ꯒꯚꯔꯟꯃꯦꯟꯠꯀꯤ ꯈꯨꯠꯊꯥꯡꯗ ꯄ꯭ꯔꯖꯥꯗ ꯄꯩꯁꯥ ꯌꯧꯍꯟꯕ, in terms of money, cash, loans, credits, ꯑꯗꯨꯃꯥꯏꯅ ꯇꯧꯔꯒ ꯄꯩꯁꯥꯁꯤ ꯌꯧꯔꯒ ꯄ꯭ꯔꯖꯥꯗ, ꯄ꯭ꯔꯖꯥꯒꯤ ꯈꯨꯠꯇ ꯄꯩꯁꯥ ꯂꯩꯔꯛꯄ ꯃꯇꯝꯗ ꯄ꯭ꯔꯖꯥꯗꯨꯒꯤ ꯃꯁꯥ ꯃꯁꯥꯒꯤ ꯑꯣꯏꯕ ꯕꯤꯖꯤꯅꯦꯁ ꯒ꯭ꯔꯣꯠꯇꯨꯒꯤ ꯃꯇꯨꯡ ꯏꯟꯅ ꯑꯦꯛꯁꯄꯥꯟ ꯇꯧꯔꯦꯕ꯫ ꯑꯗꯨꯒꯤ ꯑꯦꯛꯁꯄꯥꯟꯁꯟꯗꯨꯕꯨ ꯃꯥꯔꯀꯦꯠ ꯑꯦꯛꯁꯄꯥꯟꯁꯟ ꯍꯥꯏꯅ ꯀꯧꯋꯦꯕ꯫ ꯑꯃꯔꯣꯝꯗꯅ ꯃꯥꯔꯀꯦꯠ ꯀꯣꯟꯇ꯭ꯔꯦꯛꯁꯟ, ꯍꯥꯏꯕꯗꯤ ꯄꯕ꯭ꯂꯤꯛꯇ ꯂꯣꯟꯁ, ꯀ꯭ꯔꯦꯗꯤꯠ ꯐꯦꯁꯤꯂꯤꯇꯤ ꯁꯤ ꯃꯌꯥꯝꯁꯦ ꯐꯪꯍꯟꯗꯕ, ꯑꯃꯁꯨꯡ ꯐꯪꯉꯒꯁꯨꯀꯣ ꯏꯟꯇꯔꯦꯁ ꯔꯦꯠ ꯌꯥꯝ ꯋꯥꯡꯅ ꯐꯪꯕ꯫ ꯏꯟꯇꯔꯦꯁ ꯔꯦꯠ ꯌꯥꯝ ꯋꯥꯡꯅ ꯐꯪꯉꯕꯅꯤꯅ ꯃꯤꯈꯩꯁꯦ ꯂꯣꯟ ꯂꯧꯅꯔꯔꯣꯏ, ꯃꯤꯈꯩꯁꯦ ꯂꯣꯟ ꯂꯧꯅꯗ꯭ꯔꯕꯅꯤꯅ ꯃꯈꯨꯠꯇ ꯄꯩꯁꯥ ꯄꯥꯏꯅꯔꯔꯣꯏ꯫ ꯄꯩꯁꯥ ꯄꯥꯏꯅꯗꯕ ꯍꯥꯏꯕꯗꯤ ꯄꯔꯆꯦꯁꯤꯡ ꯄꯥꯋꯔ ꯍꯟꯊꯔꯛꯄ꯫ ꯄꯔꯆꯦꯁꯤꯡ ꯄꯥꯋꯔ ꯍꯟꯊꯔꯛꯑꯕꯅꯤꯅ in some circumstances or in some scenarios, contraction ꯃꯥꯔꯀꯦꯠꯇ ꯍꯥꯏꯄꯔ ꯏꯟꯐ꯭ꯂꯦꯁꯟꯁꯦ ꯌꯥꯝꯅ ꯎꯕ ꯐꯪꯉꯦꯕ꯫ ꯍꯥꯏꯄꯔ ꯏꯟꯐ꯭ꯂꯦꯁꯟꯁꯦ ꯃꯥꯔꯀꯦꯠꯁꯦ ꯀꯨꯏꯅ ꯀꯣꯟꯇ꯭ꯔꯦꯛ ꯇꯧꯔꯗꯤ ꯍꯥꯏꯄꯔ ꯏꯟꯐ꯭ꯂꯦꯠ ꯇꯧꯔꯛꯀꯅꯤꯕ꯫ ꯏꯟꯐ꯭ꯂꯦꯁꯟ ꯍꯥꯏꯕ ꯄꯣꯠꯁꯦ ꯇꯨ ꯋꯦꯁꯇ ꯗꯤꯐꯥꯏꯟ ꯇꯧꯕ ꯌꯥꯏ, ꯇꯨ ꯋꯦꯁꯇ ꯈꯪꯕ ꯌꯥꯏ, ꯑꯃꯁꯨꯡ ꯇꯨ ꯋꯦꯁꯇ ꯑꯩꯈꯣꯏ ꯊꯦꯡꯅꯕ ꯌꯥꯏꯑꯕ꯫ ꯀꯃꯥꯏ ꯀꯩꯅꯣ ꯍꯥꯏꯔꯒꯗꯤ, ꯑꯍꯥꯟꯕꯗ ꯑꯩꯈꯣꯏꯅ ꯌꯥꯝ ꯇꯣꯏꯅ ꯈꯪꯅꯕ ꯄꯣꯠ ꯆꯩꯒꯤ ꯃꯃꯜ ꯇꯥꯡꯈꯠꯄ, increase in the price of goods and services ꯑꯗꯨꯝ ꯂꯩꯔꯦꯀꯣ꯫ ꯑꯅꯤꯁꯨꯕꯗ ꯑꯩꯈꯣꯏꯒꯤ ꯄꯣꯠ ꯆꯩ ꯂꯩꯕ ꯉꯝꯕꯒꯤ power, purchasing power, decrease in purchasing power꯫ ꯄꯣꯠꯇꯨ ꯑꯗꯨꯝ ꯃꯃꯜ ꯑꯗꯨꯝ ꯂꯩꯔꯒ ꯑꯩꯅ ꯃꯃꯜꯗꯤ ꯑꯗꯨꯝ ꯍꯦꯟꯒꯠꯇꯦꯕ, ꯄꯣꯠ ꯆꯩ ꯃꯃꯜꯁꯦ ꯍꯦꯟꯒꯠꯇꯦꯕꯀꯣ꯫ ꯍꯦꯟꯒꯠꯇꯕꯗꯣ ꯑꯩꯅ ꯂꯩꯕ ꯉꯝꯗ꯭ꯔꯒꯗꯤ ꯑꯗꯨꯁꯨ ꯏꯟꯐ꯭ꯂꯦꯁꯟ ꯃꯈꯜ ꯑꯃꯅꯦꯕ꯫ ꯑꯗꯨꯒꯤ ꯉꯁꯥꯏ ꯑꯗꯨꯒꯤ ꯄꯥꯔꯠꯇꯣ, ꯑꯗꯨ ꯉꯁꯥꯏꯒꯤ ꯄꯣꯠ ꯆꯩ ꯃꯃꯜ ꯇꯥꯡꯈꯠꯄ, increase in price of goods and services ꯍꯥꯏꯕ ꯑꯗꯨ ꯈꯛꯇꯪ ꯍꯥꯏꯔꯒꯗꯤ ꯑꯃꯨꯛ ꯃꯤꯅꯤꯡꯁꯦ ꯏꯟꯀꯝꯄ꯭ꯂꯤꯠ ꯑꯣꯏꯗꯣꯏꯅꯦꯕꯀꯣ꯫ ꯑꯗꯨꯒꯤꯅꯦꯕ ꯑꯩꯅ ꯉꯁꯥꯏ 50% ꯃꯤꯅꯤꯡ ꯏꯟꯀꯝꯄ꯭ꯂꯤꯠ ꯑꯣꯏ ꯍꯥꯏꯁꯦ꯫ ꯑꯗꯨꯅ ꯄꯔꯆꯦꯖꯤꯡ ꯄꯥꯋꯔ ꯍꯥꯏꯕꯁꯤꯁꯨ ꯑꯩꯈꯣꯏ ꯗꯤꯀ꯭ꯔꯤꯁ ꯇꯧꯕ ꯌꯥꯗꯦꯕ꯫ ꯑꯩꯈꯣꯏꯅ ꯄꯔꯆꯦꯖꯤꯡ ꯄꯥꯋꯔꯁꯦ ꯗꯤꯀ꯭ꯔꯤꯁ ꯇꯧꯔꯒꯗꯤ ꯂꯩꯕ ꯉꯝꯃꯛꯑꯣꯏꯗꯣꯏꯅꯦꯕ ꯄꯣꯠ ꯆꯩꯁꯦ꯫ ꯂꯩꯕ ꯉꯝꯃꯛꯇ꯭ꯔꯗꯤ this is also an inflation ꯍꯥꯏꯇꯥꯔꯦ꯫ ꯃꯊꯪꯗ ꯗꯤꯐ꯭ꯂꯦꯁꯟ꯫ ꯉꯁꯥꯏꯒꯤ ꯏꯟꯐ꯭ꯂꯦꯁꯟꯗꯅ ꯄꯣꯠ ꯆꯩꯒꯤ ꯃꯃꯜꯁꯦ ꯍꯦꯟꯒꯠꯈꯤꯕꯅꯤꯗꯅ, ꯗꯤꯐ꯭ꯂꯦꯁꯟꯗꯅ ꯑꯗꯨꯒꯤ ꯑꯣꯄꯣꯖꯤꯠ ꯍꯥꯏꯇꯥꯔꯦ꯫ ꯏꯟꯐ꯭ꯂꯦꯁꯟꯗꯅ ꯄꯣꯠ ꯆꯩꯒꯤ ꯃꯃꯜ ꯍꯦꯟꯒꯠꯄ, ꯗꯤꯐ꯭ꯂꯦꯁꯟꯗꯅ ꯄꯣꯠ ꯆꯩꯒꯤ ꯃꯃꯜ ꯍꯟꯊꯕ, ꯄꯣꯠ ꯆꯩꯒꯤ ꯃꯃꯜꯁꯦ ꯍꯟꯊꯔꯛꯇꯣꯏꯅꯦꯕ꯫ ꯑꯗꯣ ꯃꯌꯥꯝꯅ ꯈꯜꯂꯝꯕ ꯌꯥꯏꯕ, ꯄꯣꯠ ꯆꯩꯒꯤ ꯃꯃꯜꯁꯤꯗꯤ ꯃꯇꯝꯒꯤ ꯃꯇꯨꯡ ꯏꯟꯅ ꯑꯗꯨꯝ ꯍꯦꯟꯒꯠꯂ ꯂꯩ꯫ ꯗꯤꯐ꯭ꯂꯦꯁꯟꯁꯦ ꯑꯩꯈꯣꯏ ꯊꯦꯡꯅꯗꯕ ꯅꯠꯇꯦ, ꯊꯦꯡꯅꯩꯕ꯫ ꯀꯔꯝ ꯀꯥꯟꯗ ꯍꯥꯏꯔꯒꯗꯤ, ꯁꯨꯝ ꯑꯦꯛꯖꯥꯝꯄꯜꯗ ꯍꯥꯏꯔꯒꯦꯀꯣ, ꯑꯩꯈꯣꯏꯅ ꯀꯣꯔꯣꯅꯥ ꯃꯇꯝꯗꯀꯣ, ꯀꯣꯔꯣꯅꯥ ꯃꯇꯝꯗ ꯃꯄꯥꯟꯗ ꯃꯤ ꯃꯌꯥꯝ ꯄꯥꯡꯅ ꯊꯣꯛꯅꯗꯦ꯫ ꯑꯗꯣ ꯃꯤ ꯃꯌꯥꯝ ꯄꯥꯡ ꯊꯣꯛꯅꯗ꯭ꯔꯕꯅꯤꯅ ꯐꯨꯋꯦꯜ ꯀꯟꯖꯝꯁꯟꯁꯦ ꯌꯥꯝ ꯍꯟꯊꯩꯌꯦꯕ꯫ ꯏꯟꯗꯤꯌꯥꯒꯤ ꯑꯣꯏꯅꯀꯣ, ꯐꯨꯋꯦꯜ ꯀꯟꯖꯝꯁꯟꯁꯦ ꯌꯥꯝ ꯍꯟꯊꯕꯅꯤꯅ ꯐꯨꯋꯦꯜꯒꯤ ꯄ꯭ꯔꯥꯏꯁꯁꯦ ꯌꯥꯝ ꯗ꯭ꯔꯣꯞ ꯇꯧꯋꯦꯕ ꯃꯥꯔꯀꯦꯠꯇ꯫ ꯀꯔꯤ ꯃꯥꯔꯀꯦꯠꯇ ꯍꯥꯏꯔꯒꯗꯤ, ꯃꯊꯪꯗ ꯍꯥꯏꯄꯔ ꯏꯟꯐ꯭ꯂꯦꯁꯟ ꯍꯥꯏꯔꯒꯗꯤ ꯄꯣꯠ ꯆꯩꯒꯤ ꯃꯃꯜꯁꯦ 30% ꯍꯦꯟꯅ ꯍꯦꯟꯒꯠꯂꯛꯑꯕ, ꯃꯣꯔ ꯗꯦꯟ 30% ꯍꯦꯟꯅ ꯍꯦꯟꯒꯠꯂꯛꯑꯕꯀꯣ, ꯑꯗꯨ ꯑꯣꯏꯇꯥꯔꯒꯗꯤ ꯃꯇꯝꯁꯤꯗ ꯑꯩꯈꯣꯏ ꯍꯥꯏꯄꯔ ꯏꯟꯐ꯭ꯂꯦꯁꯟ ꯍꯥꯏꯅ ꯀꯧꯕ ꯌꯥꯔꯦꯕ, ꯑꯦꯀꯣꯔꯗꯤꯡ ꯇꯨ ꯏꯟꯗꯤꯌꯥꯒꯤ ꯑꯣꯏꯅꯀꯣ꯫ ꯀꯟꯇ꯭ꯔꯤ ꯀꯟꯇ꯭ꯔꯤ ꯑꯃꯒꯁꯨ ꯈꯦꯠꯅꯔꯝꯕ ꯌꯥꯏ, ꯑꯗꯣ ꯑꯩ ꯈꯪꯖꯗꯦ꯫ ꯑꯩ ꯑꯗꯨꯒꯤ ꯅꯣꯂꯦꯖꯁꯤꯗꯤ ꯃꯌꯥꯝ ꯈꯪꯕꯤꯕ ꯌꯥꯎꯔꯒꯗꯤ ꯀꯣꯃꯦꯟꯠ ꯍꯥꯏꯕꯤꯔꯝꯃꯣ꯫ ꯑꯗꯨꯒ ꯏꯟꯗꯤꯌꯥꯒꯤ ꯑꯣꯏꯅꯗꯤ 30% ꯍꯦꯜꯂꯒꯗꯤ ꯍꯥꯏꯄꯔ ꯏꯟꯐ꯭ꯂꯦꯁꯟ ꯍꯥꯏꯅ ꯈꯪꯅꯩꯌꯦꯕꯀꯣ꯫ ꯍꯥꯏꯄꯔ ꯏꯟꯐ꯭ꯂꯦꯁꯟꯒꯤ ꯑꯦꯛꯖꯥꯝꯄꯜ, ꯌꯥꯝ ꯐꯖꯕ ꯑꯦꯛꯖꯥꯝꯄꯜ ꯍꯥꯏ ꯇꯥꯔꯒꯗꯤ ꯑꯩꯈꯣꯏꯒꯤ ꯁꯥꯎꯠ ꯑꯃꯦꯔꯤꯀꯟ ꯀꯟꯇꯤꯅꯦꯟꯠ, ꯁꯥꯎꯠ ꯑꯃꯦꯔꯤꯀꯥꯗ ꯁꯤꯗ ꯀꯩꯅꯣ ꯂꯩꯗꯅ, ꯒꯥꯌꯦꯅꯥ ꯂꯩ, ꯐ꯭ꯔꯦꯟꯆ ꯒꯥꯌꯦꯅꯥ ꯑꯗꯨ ꯃꯌꯥꯝ ꯂꯩꯅ, ꯑꯗꯨꯗ ꯚꯦꯅꯤꯖꯨꯋꯦꯂꯥ ꯍꯥꯏꯅ ꯀꯟꯇ꯭ꯔꯤ ꯃꯆꯥ ꯑꯃ ꯂꯩꯕꯅꯦꯕ꯫ ꯚꯦꯅꯤꯖꯨꯋꯦꯂꯥꯒꯤ ꯏꯀꯣꯅꯣꯃꯤꯛ ꯀ꯭ꯔꯥꯏꯁꯤꯁꯇꯣ, ꯑꯗꯨꯁꯨ ꯍꯥꯏꯄꯔ ꯏꯟꯐ꯭ꯂꯦꯁꯟꯒꯤ ꯌꯥꯝ ꯐꯖꯕ ꯀ꯭ꯂꯥꯁꯤꯛ ꯑꯦꯛꯖꯥꯝꯄꯜꯅꯦꯅ ꯃꯌꯥꯝꯅ ꯑꯗꯨꯝ ꯂꯧꯅꯩꯌꯦꯕꯀꯣ꯫ ꯑꯗꯨꯗꯤ ꯃꯌꯥꯝ, ꯑꯩꯅ ꯇꯣꯄꯤꯛ ꯑꯅꯤ ꯄꯟꯗ꯭ꯔꯤꯀꯣ, WPIꯅ ꯉꯁꯥꯏ ꯑꯃ ꯄꯟꯈꯤ, CPIꯅ ꯉꯁꯥꯏ ꯑꯃ ꯄꯟꯈꯤ꯫ ꯍꯥꯏꯕꯗꯤ WPI ꯍꯥꯏꯔꯒꯗꯤ Wholesale Price Index, Consumer Price Index ꯍꯥꯏꯕꯀꯣ, ꯑꯃꯅ WPI, ꯑꯃꯅ CPI, Consumer Price Index꯫ WPIꯒ CPIꯒꯁꯦ ꯀꯃꯥꯏꯅ, ꯃꯣꯏꯕꯥꯅꯤꯁꯦ ꯀꯩ ꯔꯤꯂꯦꯁꯟ ꯂꯩꯒꯦ ꯍꯥꯏꯕꯗꯣ, ꯃꯣꯏꯕꯥꯅꯤꯁꯦ ꯀꯩ ꯔꯤꯂꯦꯁꯟ ꯂꯩꯒꯦꯗꯣ ꯈꯪꯗ꯭ꯔꯤꯉꯩꯗ WPIꯁꯦ ꯀꯩꯅꯣ ꯍꯥꯟꯅ ꯈꯪꯈꯤꯁꯤ, CPIꯁꯦ ꯀꯩꯅꯣ ꯍꯥꯟꯅ ꯈꯪꯈꯤꯁꯤ꯫ ꯍꯣꯜꯁꯦꯜ ꯄ꯭ꯔꯥꯏꯁ ꯏꯟꯗꯦꯛꯁꯁꯦ ꯃꯃꯤꯡꯁꯤꯗ ꯌꯦꯡꯉꯁꯦ, ꯍꯣꯜꯁꯦꯜ ꯍꯥꯏꯅꯀꯣ, ꯍꯣꯜꯁꯦꯜ ꯄ꯭ꯔꯥꯏꯁ ꯏꯟꯗꯦꯛꯁ꯫ ꯑꯩꯗꯤ ꯁꯨꯃꯥꯏꯅ ꯍꯣꯜꯁꯦꯜ ꯍꯥꯏꯍꯟꯅꯤꯡꯗꯦꯕ, ꯄ꯭ꯔꯗ꯭ꯌꯨꯁꯔ ꯄ꯭ꯔꯥꯏꯁ ꯏꯟꯗꯦꯛꯁ ꯑꯣꯏꯅ ꯍꯥꯏꯍꯟꯅꯤꯡꯉꯦꯕ꯫ ꯀꯩꯒꯤꯅꯣ ꯍꯥꯏ ꯇꯥꯔꯒꯗꯤ ꯄ꯭ꯔꯗ꯭ꯌꯨꯁꯔ ꯍꯥꯏꯗꯤ ꯍꯣꯜꯁꯦꯜ ꯄ꯭ꯔꯥꯏꯁ ꯏꯟꯗꯦꯛꯁ ꯍꯥꯏꯔꯤꯕ ꯄꯣꯠꯁꯦ ꯄ꯭ꯔꯗ꯭ꯌꯨꯁꯔꯗ ꯐꯣꯀꯁ ꯇꯧꯕ, ꯄ꯭ꯔꯗ꯭ꯌꯨꯁꯤꯡ ꯑꯦꯔꯤꯌꯥꯗꯨꯗ ꯐꯣꯀꯁ ꯇꯧꯕꯅꯦꯕ꯫ ꯍꯥꯏꯕꯗꯤ ꯑꯩꯅ ꯆꯦꯡ ꯍꯋꯥꯏꯁꯦ ꯀꯃꯥꯏꯅ ꯄꯨꯊꯣꯛꯀꯦ? ꯆꯦꯡ ꯍꯋꯥꯏꯁꯦ ꯄꯨꯊꯣꯛꯄ ꯃꯇꯝꯗ ꯑꯩ ꯀꯩꯅꯣ, ꯍ꯭ꯌꯨꯃꯦꯟ ꯀꯦꯄꯤꯇꯦꯜ ꯆꯪꯉꯤ, ꯂꯦꯟ ꯔꯤꯁꯣꯔꯁꯦꯁ ꯆꯪꯉꯤ, ꯑꯗꯒꯤꯗꯤ ꯄꯥꯋꯔ ꯆꯪꯉꯛꯀꯅꯤ, ꯃꯦꯁꯤꯅꯔꯤ ꯆꯪꯉꯛꯀꯅꯤ, ꯑꯗꯩꯗꯤ ꯇ꯭ꯔꯥꯟꯁꯄꯣꯔꯇꯦꯁꯟꯒꯤ ꯑꯗꯨꯒꯤ ꯃꯌꯥꯝ, ꯑꯗꯨ ꯃꯌꯥꯝꯗꯣ ꯑꯣꯚꯔꯑꯣꯜ ꯄꯨꯂꯞꯀꯤ ꯂꯣꯏꯁꯤꯜꯂꯕ ꯃꯇꯨꯡꯗ ꯑꯩꯅ ꯄ꯭ꯔꯥꯏꯁꯁꯦ ꯑꯗꯨꯗ ꯊꯝꯕ, ꯃꯌꯥꯝꯗ ꯑꯦꯚꯥꯏꯂꯦꯕꯜ ꯑꯣꯏꯍꯟꯕ ꯉꯝꯃꯦ ꯍꯥꯏꯕ ꯄꯣꯠꯇꯣ, ꯑꯗꯨꯒꯤ ꯄꯣꯠꯇꯣ ꯍꯣꯜꯁꯦꯜ ꯄ꯭ꯔꯥꯏꯁ ꯏꯟꯗꯦꯛꯁ ꯑꯣꯏꯕ꯫ ꯑꯗꯨ ꯄ꯭ꯔꯗ꯭ꯌꯨꯁꯔꯒꯤ ꯑꯣꯏꯗꯣꯏꯅꯦꯕꯀꯣ꯫ ꯑꯗꯨꯅ ꯍꯣꯜꯁꯦꯜ ꯄ꯭ꯔꯥꯏꯁ ꯏꯟꯗꯦꯛꯁꯁꯦ ꯍꯦꯟꯒꯠꯂꯛꯑꯒꯗꯤ ꯑꯩꯈꯣꯏꯗ ꯄ꯭ꯔꯥꯏꯁꯁꯦ, ꯄꯣꯠ ꯆꯩꯁꯦ ꯍꯦꯟꯅ ꯇꯥꯡꯗꯣꯏꯅꯦꯕ꯫ ꯍꯣꯜꯁꯦꯜ ꯄ꯭ꯔꯥꯏꯁ ꯏꯟꯗꯦꯛꯁꯁꯦ ꯍꯣꯡꯊꯔꯒꯗꯤ ꯑꯩꯈꯣꯏ ꯍꯣꯡꯅ ꯐꯪꯗꯣꯏꯅꯦꯕꯀꯣ꯫ ꯃꯊꯪꯗꯅ ꯀꯟꯖ꯭ꯌꯨꯃꯔ ꯄ꯭ꯔꯥꯏꯁ ꯏꯟꯗꯦꯛꯁ, CPI ꯍꯥꯏꯅ ꯌꯥꯝ ꯁꯣꯔꯠꯇ ꯑꯗꯨꯃꯥꯏꯅ ꯍꯥꯏ꯫ ꯀꯟꯖ꯭ꯌꯨꯃꯔ ꯄ꯭ꯔꯥꯏꯁ ꯏꯟꯗꯦꯛꯁ ꯍꯥꯏꯔꯒꯅ ꯀꯟꯖ꯭ꯌꯨꯃꯔ ꯄꯣꯏꯟꯠ ꯑꯣꯐ ꯚ꯭ꯌꯨ, ꯄꯣꯠ ꯆꯩꯁꯦ ꯄ꯭ꯔꯗ꯭ꯌꯨꯁꯔꯅ ꯑꯗꯨꯛ ꯄꯨꯊꯣꯛꯑꯒꯁꯨ ꯑꯩꯈꯣꯏꯒꯤ ꯀꯟꯖ꯭ꯌꯨꯃꯔ ꯑꯩꯈꯣꯏꯁꯤꯗ ꯄꯣꯠꯁꯤ ꯌꯧꯔꯛꯄ ꯃꯇꯝꯗ ꯂꯨꯄꯥ ꯀꯌꯥꯗ ꯑꯦꯚꯥꯏꯂꯦꯕꯜ ꯑꯣꯏꯍꯟꯒꯦ ꯍꯥꯏꯕꯗꯣ, ꯑꯗꯨꯅ ꯀꯟꯖ꯭ꯌꯨꯃꯔ ꯄ꯭ꯔꯥꯏꯁ ꯏꯟꯗꯦꯛꯁ꯫ ꯁꯝꯅ ꯍꯥꯏꯔꯕꯗ ꯆꯦꯡꯁꯦ ꯄꯟꯖꯥꯕꯇ ꯌꯥꯝꯅ ꯍꯣꯡꯅ ꯄꯨꯊꯣꯛꯑꯦꯕꯀꯣ꯫ ꯆꯦꯡꯁꯦ ꯄꯟꯖꯥꯕꯇ ꯌꯥꯝꯅ ꯍꯣꯡꯅ ꯄꯨꯊꯣꯛꯑꯦ꯫ ꯑꯗꯣ ꯄꯟꯖꯥꯕꯇꯒꯤꯅ ꯃꯅꯤꯄꯨꯔ ꯌꯧꯔꯛꯄ ꯃꯇꯝꯗꯗꯤ ꯂꯝꯕꯤꯗꯁꯨ, ꯇ꯭ꯔꯥꯟꯁꯄꯣꯔꯇꯦꯁꯟꯗꯁꯨ ꯃꯌꯥꯝ ꯂꯩꯈ꯭ꯔꯅꯤ, ꯇꯦꯛꯁꯦꯁꯟ ꯃꯌꯥꯝ, ꯑꯗꯨꯒꯨꯝꯕ ꯃꯌꯥꯝꯗꯣ ꯌꯧꯔ ꯃꯇꯨꯡꯗ ꯑꯩꯈꯣꯏ ꯁꯤ ꯄ꯭ꯔꯖꯥꯗ ꯌꯧꯔꯛꯄꯗꯗꯤ ꯆꯦꯡꯗꯣ ꯍꯣꯡꯅ ꯄꯨꯊꯣꯛꯑꯒꯁꯨ ꯇꯥꯡꯉꯤꯗꯅ, ꯑꯗꯨꯒꯤ ꯐꯦꯛꯇꯔꯗꯨꯁꯨ ꯀꯟꯁꯤꯗꯔ ꯇꯧꯋꯦꯕ ꯀꯟꯖ꯭ꯌꯨꯃꯔ ꯄ꯭ꯔꯥꯏꯁ ꯏꯟꯗꯦꯛꯁꯇꯗꯤ꯫ ꯑꯗꯨꯒ ꯑꯩꯅ ꯉꯁꯥꯏ ꯄꯟꯖꯈꯤꯕ WPIꯒ CPIꯒ ꯀꯃꯥꯏꯅ ꯀꯩ ꯃꯔꯤ ꯂꯩꯅꯒꯦ ꯍꯥꯏꯔꯒꯗꯤ, WPIꯗꯣ ꯍꯣꯜꯁꯦꯜ ꯄ꯭ꯔꯥꯏꯁ ꯏꯟꯗꯦꯛꯁꯇꯨꯗ ꯉꯁꯥꯏꯒꯤ ꯀꯩꯅꯣꯒꯤꯗꯨꯗ ꯂꯧꯁꯜꯂꯁꯤꯅꯦ, ꯆꯦꯡꯒꯤ ꯑꯦꯛꯖꯥꯝꯄꯜꯗꯨ ꯂꯧꯁꯜꯂꯁꯦꯕ꯫ ꯄꯟꯖꯥꯕꯇ ꯆꯦꯡ ꯁꯨꯡꯉꯦ, ꯄꯟꯖꯥꯕꯇ ꯆꯦꯡ ꯁꯨꯡꯉꯦ꯫ ꯑꯗꯒꯤꯗꯤ ꯄꯟꯖꯥꯕꯇꯒꯤ ꯊꯥꯗꯣꯔꯛꯀꯗꯕ, ꯒꯣꯗꯥꯎꯟꯗ ꯊꯥꯗꯣꯔꯛꯀꯗꯕ ꯃꯤꯗꯨꯁꯨ ꯃꯣꯏꯁꯨ ꯕꯤꯖꯤꯅꯦꯁ ꯇꯧꯗꯣꯏꯅꯤꯅ ꯃꯣꯏꯒꯤ ꯄ꯭ꯔꯣꯐꯤꯠ ꯑꯃ ꯐꯪꯗꯣꯏꯅꯤꯗꯅ꯫ ꯑꯗꯨꯒ ꯁ꯭ꯋꯥꯏꯗ ꯌꯧꯔꯛꯄꯗꯁꯨ ꯑꯃꯨꯛ ꯄ꯭ꯔꯣꯐꯤꯠꯅꯦꯕ꯫ ꯑꯗꯨꯅ ꯔꯤꯇꯦꯂꯔꯁ ꯄ꯭ꯔꯣꯐꯤꯠ ꯍꯥꯏꯔꯒ ꯑꯦꯛꯖꯥꯝꯄꯜꯗ ꯌꯥꯝ ꯁꯝꯅꯀꯣ, wholesale price index plus retailers profit plus transportation charges, that is equals to consumer price index, CPI. WPI plus retailers profit plus transportation equals to CPI. ꯑꯗꯨꯅ WPI ꯍꯦꯟꯒꯠꯂꯛꯄ ꯃꯇꯝꯗ, WPI wholesale price index ꯍꯦꯟꯒꯠꯂꯛꯄ ꯃꯇꯝꯗ ꯀꯟꯖ꯭ꯌꯨꯃꯔ ꯄ꯭ꯔꯥꯏꯁ ꯏꯟꯗꯦꯛꯁꯁꯨ ꯍꯦꯟꯒꯠꯂꯛꯀꯅꯦꯕꯀꯣ꯫ ꯑꯗꯒꯤ WPIꯁꯦ ꯗ꯭ꯔꯣꯞ ꯇꯧꯔꯛꯑꯒꯗꯤ ꯑꯣꯕꯤꯌꯁꯂꯤ ꯀꯟꯖ꯭ꯌꯨꯃꯔ ꯄ꯭ꯔꯥꯏꯁꯁꯨ ꯗ꯭ꯔꯣꯞ ꯇꯧꯔꯛꯀꯅꯦꯕ꯫ ꯑꯣꯔ ꯇ꯭ꯔꯥꯟꯁꯄꯣꯔꯇꯦꯁꯟꯗ ꯍꯦꯟꯒꯠꯂꯦꯅ ꯁꯣꯝꯗꯁꯨ ꯑꯗꯨꯝ ꯍꯦꯟꯒꯠꯂꯛꯀꯅꯦꯕ꯫ ꯑꯣꯔ ꯔꯤꯇꯦꯂꯔꯁ ꯄ꯭ꯔꯣꯐꯤꯠꯇ ꯍꯦꯟꯒꯠꯂꯦꯅ ꯑꯗꯨꯅ ꯁꯣꯝꯒꯤ ꯄꯣꯠꯇꯁꯨ ꯍꯦꯟꯒꯠꯂꯛꯀꯅꯦꯕ꯫ ꯑꯗꯨꯅ ꯆꯦꯛ ꯑꯦꯟ ꯕꯦꯂꯦꯟꯁ ꯂꯩꯇꯕ ꯌꯥꯗꯦꯕ WPI ꯑꯃꯁꯨꯡ CPIꯒꯤ ꯃꯔꯛꯇꯀꯣ꯫ ꯔꯤꯐ꯭ꯂꯦꯁꯟ ꯍꯥꯏꯔꯒꯗꯤ, ꯔꯤꯐ꯭ꯂꯦꯁꯟꯗ ꯗꯥꯏꯔꯦꯛ ꯆꯣꯡꯗ꯭ꯔꯤꯉꯩꯗ ꯏꯟꯐ꯭ꯂꯦꯁꯟꯒꯤ ꯍꯥꯏꯐꯦꯠ ꯀꯩꯅꯣꯝ ꯍꯥꯏꯔꯛꯈꯤꯒꯦꯕ꯫ ꯏꯟꯐ꯭ꯂꯦꯁꯟꯁꯦ ꯂꯩꯕꯒꯤ ꯀꯥꯟꯅꯕꯁꯨ ꯂꯩꯌꯦꯕꯀꯣ꯫ ꯑꯗꯨꯅ ꯑꯃꯨꯛ ꯇꯣꯄꯤꯛ ꯑꯃ ꯑꯣꯏꯈ꯭ꯔꯦꯀꯣ, ꯇꯣꯄꯤꯛ ꯑꯃ ꯑꯣꯏꯈ꯭ꯔꯦ꯫ ꯏꯟꯐ꯭ꯂꯦꯁꯟꯁꯦ ꯂꯩꯕꯒꯤꯁꯨ ꯀꯥꯟꯅꯕ ꯂꯩ꯫ ꯑꯗꯣ ꯂꯩꯔꯛꯑꯒꯗꯤ ꯀꯅꯥꯗ ꯍꯦꯟꯅ ꯋꯥꯒꯦ ꯍꯥꯏꯔ ꯀꯥꯟꯗ, ꯅꯪ ꯑꯩꯈꯣꯏ ꯄ꯭ꯔꯖꯥ ꯍꯥꯏꯇꯥꯔꯦ, ꯁꯤꯗ ꯍꯦꯟꯅ ꯋꯥꯏꯑꯦꯕꯀꯣ꯫ ꯑꯗꯨꯅ ꯁꯤꯒꯤ ꯏꯟꯐ꯭ꯂꯦꯁꯟ ꯍꯥꯏꯔꯤꯕ ꯄꯣꯠꯁꯦ ꯅꯪ ꯑꯩꯈꯣꯏꯅ ꯑꯦꯟꯀꯥꯎꯟꯇꯔ ꯇꯧꯕ ꯉꯝꯕ ꯄꯣꯠ ꯅꯠꯇꯦꯕ꯫ ꯒꯚꯔꯟꯃꯦꯟꯠꯅ ꯁꯥꯟꯅꯔꯛꯇꯣꯏꯅꯦꯕ꯫ ꯍꯥꯏꯗꯤ ꯕꯦꯡꯀꯔꯁ ꯕꯦꯡꯛ, RBIꯅ ꯑꯃꯨꯛ ꯄꯩꯁꯥꯁꯦ ꯑꯃꯨꯛ ꯂꯥꯛꯁꯟꯕ, ꯑꯃꯨꯛ ꯄꯩꯁꯥꯁꯦ ꯑꯃꯨꯛ ꯄ꯭ꯔꯖꯥꯒꯤ ꯈꯨꯠꯇ ꯄꯩꯁꯥꯁꯦ ꯂꯩꯍꯟꯕ, ꯁꯦꯆꯨꯔꯦꯇꯦꯠ ꯃꯥꯔꯀꯦꯠ ꯑꯣꯏꯍꯟꯕ, ꯑꯟꯁꯦꯆꯨꯔꯦꯇꯦꯠ ꯑꯣꯏꯍꯟꯕ, ꯑꯗꯨꯃꯥꯏꯅ ꯇꯧꯔꯒ ꯃꯣꯏꯅ ꯁꯥꯟꯅꯗꯣꯏꯅꯦꯕ꯫ ꯅꯪ ꯑꯩꯈꯣꯏꯅ ꯀꯩꯝ ꯉꯝꯗꯦꯕꯀꯣ꯫ ꯑꯗꯨꯅ ꯏꯟꯐ꯭ꯂꯦꯁꯟꯁꯦ ꯍꯦꯜꯂꯛꯄ ꯃꯇꯝꯗ, ꯍꯥꯏꯗꯤ ꯄ꯭ꯔꯖꯥꯁꯤꯡꯁꯦ ꯌꯥꯝ ꯋꯥꯅꯔꯦ, ꯄ꯭ꯔꯖꯥꯗ ꯄꯩꯁꯥ ꯂꯩꯔꯛꯇ꯭ꯔꯦ, ꯅꯠꯇ꯭ꯔꯒ ꯄ꯭ꯔꯖꯥꯗ ꯄꯩꯁꯥ ꯍꯦꯟꯅ ꯂꯩꯌꯦ, ꯁꯤꯒꯤ ꯃꯇꯝꯁꯤꯗꯀꯣ, ꯏꯟꯐ꯭ꯂꯦꯠ ꯇꯧꯈꯤꯕ ꯏꯀꯣꯅꯣꯃꯤꯗꯣ, ꯏꯟꯐ꯭ꯂꯦꯠ ꯇꯧꯈꯤꯕ ꯏꯀꯣꯅꯣꯃꯤ ꯍꯥꯏꯕꯗꯤ ꯄꯣꯠ ꯆꯩ ꯃꯃꯜ ꯇꯥꯡꯈꯠꯈꯤꯕ ꯏꯀꯣꯅꯣꯃꯤꯗꯣ, ꯑꯗꯨꯗꯣ ꯄ꯭ꯔꯖꯥꯗ ꯍꯦꯟꯅ ꯆꯩꯊꯦꯡ ꯄꯤꯔꯒꯗꯤ ꯒꯚꯔꯟꯃꯦꯟꯠꯅ, ꯑꯩꯈꯣꯏꯅ ꯇꯧꯕ ꯉꯝꯗꯕꯅꯤꯅ ꯒꯚꯔꯟꯃꯦꯟꯠꯅ ꯇꯧꯋꯦꯕ, ꯆꯤꯡꯊꯩꯌꯦꯕꯀꯣ꯫ ꯆꯤꯡꯊꯕꯁꯦ ꯀꯃꯥꯏꯅ ꯇꯧꯒꯦ ꯍꯥꯏꯕ ꯀꯥꯟꯗ, ꯒꯚꯔꯟꯃꯦꯟꯠꯀꯤ ꯐꯤꯁꯀꯦꯜ ꯄꯣꯂꯤꯁꯤꯁ ꯃꯌꯥꯝ ꯂꯧꯈꯠꯂꯦꯕ꯫ ꯁꯝꯅ ꯍꯥꯏꯔꯕꯗ ꯀꯩ ꯀꯩꯅꯣ ꯍꯥꯏꯔꯒꯗꯤ, ꯑꯍꯥꯟꯕꯗ ꯖꯣꯕ ꯑꯣꯄꯣꯔꯆꯨꯅꯤꯇꯤꯁ ꯄꯤꯕ, ꯃꯤ ꯃꯌꯥꯝꯗ ꯖꯣꯕ ꯑꯣꯄꯣꯔꯆꯨꯅꯤꯇꯤꯁ ꯍꯦꯟꯅ ꯑꯦꯚꯥꯏꯂꯦꯕꯜ ꯑꯣꯏꯍꯟꯕ, ꯑꯗꯒꯤꯗꯤ ꯒꯚꯔꯟꯃꯦꯟꯠ ꯁ꯭ꯀꯤꯝꯁ ꯃꯌꯥꯝ ꯂꯧꯈꯠꯄꯀꯣ, ꯑꯗꯒꯤꯗꯤ ꯂꯣꯟꯒꯤ ꯏꯟꯇꯔꯦꯁ ꯔꯦꯠꯁꯦ ꯍꯟꯊꯍꯟꯕ꯫ ꯂꯣꯟꯒꯤ ꯏꯟꯇꯔꯦꯁ ꯔꯦꯠ ꯍꯟꯊꯔꯒꯗꯤ ꯄ꯭ꯔꯖꯥ ꯍꯥꯏꯕꯁꯤꯗꯤ ꯄꯩꯁꯥ ꯗꯔꯀꯥꯔ ꯇꯥꯕꯅꯤꯅ ꯂꯣꯟꯗꯣ ꯂꯧꯗꯣꯏꯅꯤꯗꯅ꯫ ꯑꯗꯣ ꯂꯣꯟꯗꯣ ꯏꯟꯇꯔꯦꯁ ꯔꯦꯠ ꯍꯟꯊꯔꯒꯗꯤ ꯃꯤ ꯃꯌꯥꯝꯗꯣ ꯂꯣꯟꯗꯣ ꯍꯦꯟꯅ ꯂꯧꯔꯛꯇꯣꯏꯅꯤꯗꯅ꯫ ꯑꯗꯨꯃꯥꯏꯅ ꯇꯧꯔꯒ ꯒꯚꯔꯟꯃꯦꯟꯠꯅ ꯏꯟꯐ꯭ꯂꯦꯁꯟꯁꯦ, ꯏꯟꯐ꯭ꯂꯦꯁꯟ ꯂꯩꯔꯤꯕ ꯃꯥꯔꯀꯦꯠꯁꯦ ꯔꯤꯐ꯭ꯂꯦꯠ ꯇꯧꯍꯟꯅꯕ, ꯔꯤꯐ꯭ꯂꯦꯁꯟ ꯂꯣꯝꯗ ꯄꯨꯔꯛꯅꯕ ꯑꯗꯨꯃꯥꯏꯅ ꯀꯩꯅꯣ ꯂꯧꯈꯠꯂꯦꯕ, ꯁ꯭ꯇꯦꯞꯁ ꯂꯧꯈꯠꯂꯦꯕꯀꯣ꯫ ꯃꯌꯥꯝ, ꯉꯁꯤꯗꯤ ꯚꯤꯗꯤꯑꯣꯁꯦ ꯁꯨꯃꯥꯏꯅ ꯌꯥꯝ ꯇꯦꯟꯇꯛꯅ ꯊꯝꯃꯒꯦ꯫ ꯑꯩꯅ ꯚꯤꯗꯤꯑꯣꯁꯦ ꯌꯥꯝ ꯁꯦꯝꯅꯤꯡꯉꯒꯁꯨ ꯌꯥꯝ ꯁꯦꯝꯖꯤꯟꯕ ꯌꯥꯗ꯭ꯔꯤꯕꯀꯣ, ꯑꯣꯗꯤꯌꯟꯁ ꯂꯩꯇ꯭ꯔꯤꯕ꯫ ꯑꯗꯨꯅ ꯀꯃꯥꯏ ꯍꯥꯏꯅꯤ, ꯃꯇꯝ ꯂꯧꯕ ꯑꯣꯏꯅ ꯏꯖꯤ ꯇꯣꯄꯤꯛꯇꯒꯤ, ꯑꯔꯥꯏꯕ ꯇꯣꯄꯤꯛꯇꯒꯤ ꯇꯞ ꯇꯞꯅ ꯁꯨꯝ ꯆꯠꯈ꯭ꯔꯒ ꯑꯔꯨꯕ ꯃꯐꯝꯐꯥꯎ ꯌꯧꯔꯛꯈꯤꯁꯦ꯫ It's a journey ꯍꯥꯏꯇꯥꯔꯦ, it's a ꯖꯔꯅꯤꯅꯦꯅ ꯈꯜꯂꯁꯦꯕꯀꯣ꯫ ꯃꯌꯥꯝꯗꯣ ꯈꯟꯅ ꯅꯩꯅꯔꯒ ꯇꯞ ꯇꯞꯅ ꯇꯧꯔꯛꯀꯦꯅ ꯈꯜꯂꯤ ꯍꯥꯏꯇꯥꯔꯦ꯫ Thank you ꯃꯌꯥꯝ, ꯁꯤꯗ ꯂꯣꯏꯁꯤꯟꯖꯔꯒꯦ꯫